ꯑꯁꯂꯥꯃꯨ ꯑꯂꯥꯏꯀꯨꯝ꯫ ꯃꯤꯗꯜ ꯏꯁ, ꯏꯔꯥꯟ, ꯏꯖꯔꯥꯌꯦꯜ, ꯑꯃꯦꯔꯤꯀꯥ ꯑꯁꯤꯒꯤ ꯃꯔꯨꯑꯣꯏꯔꯕ ꯑꯞꯗꯦꯠ ꯈꯔ ꯄꯨꯔꯒ ꯂꯥꯛꯆꯔꯤ꯫ ꯉꯁꯥꯏ ꯅꯨꯡꯊꯤꯜꯒꯤ ꯑꯅꯤꯁꯨꯕ ꯄꯥꯎꯗꯨꯁꯨ ꯌꯥꯝꯅ ꯋꯥꯌꯝ ꯈꯨꯗꯣꯡ ꯑꯃ ꯆꯥꯍꯧꯗ꯭ꯔꯦ, ꯐꯣꯟꯁꯤ ꯄꯪꯂꯥꯛꯇ ꯂꯥꯛꯆꯜꯈꯤꯗꯅ꯫ ꯑꯗꯨꯝ ꯀꯨꯁꯤꯗꯤ ꯈꯔ ꯇꯞꯅ ꯏꯪꯅ ꯄꯥꯎꯁꯤ ꯄꯤꯒꯦ ꯍꯥꯏꯅ ꯑꯩ ꯊꯣꯛꯆꯔꯛꯏꯕꯅꯤ꯫ ꯁ꯭ꯇ꯭ꯔꯦꯠ ꯑꯣꯐ ꯍꯣꯔꯃꯨꯖꯁꯤꯗ ꯖꯍꯥꯖ ꯈꯔ ꯂꯥꯟꯊꯣꯛꯇꯨꯅ ꯆꯠꯀꯅꯤ ꯇꯧꯕ ꯀꯥꯟꯗ IRGCꯒꯤ ꯇꯔꯞꯇꯒꯤ ꯁ꯭ꯇ꯭ꯔꯥꯏꯛ ꯇꯧꯔꯗꯨꯅ ꯖꯍꯥꯖ ꯑꯅꯤꯁꯤ ꯌꯥꯝ ꯁꯥꯊꯤꯅ ꯆꯥꯛꯄꯒꯤ ꯋꯥꯅꯤ꯫ ꯍꯧꯖꯤꯛ ꯍꯧꯖꯤꯛꯇ ꯑꯗꯨꯒꯤ ꯐꯣꯇꯣꯁꯨ ꯑꯩꯅ ꯅꯞꯆꯔꯝꯅꯤ꯫ ꯑꯁꯤꯗ ꯃꯥꯅ ꯏꯔꯤꯁꯤ ꯃꯌꯨꯔꯤ ꯅꯥꯔꯤ ꯍꯥꯏꯅ ꯏꯔꯤ꯫ ꯃꯌꯨꯔꯤ ꯅꯥꯔꯤ ꯍꯥꯏꯅ ꯕꯦꯡꯀꯣꯛꯀꯤ ꯖꯍꯥꯖ ꯑꯣꯏ ꯃꯥꯜꯂꯦ ꯆꯥꯛꯏꯁꯦ, ꯃꯌꯨꯔꯤ ꯅꯥꯔꯤ ꯍꯥꯏꯅ ꯏꯔꯤ꯫ ꯑꯗꯨꯒ ꯂꯣꯏꯅꯅ ꯁꯣꯝꯗꯅ ꯃꯈꯥ ꯇꯥꯕ ꯌꯥꯝꯅ ꯏꯝꯄꯣꯔꯇꯦꯟ, ꯏꯖꯔꯥꯌꯦꯜꯒꯤ ꯃꯇꯥꯡꯗꯅꯤꯀꯣ ꯋꯥꯔꯤꯁꯦ꯫ ꯑꯦꯅꯥꯂꯥꯏꯁꯤꯁ ꯇꯧꯔꯛꯏꯕꯅꯤ, ꯐꯧꯗ ꯏꯖꯥꯗꯤ ꯍꯥꯏꯔꯤꯕ ꯄ꯭ꯔꯣꯐꯦꯁꯔꯁꯤꯅ, ꯁꯤ ꯇꯦꯍꯔꯥꯟꯒꯤ ꯌꯨꯅꯤꯚꯔꯁꯤꯇꯤ ꯑꯃꯗ ꯄ꯭ꯔꯣꯐꯦꯁꯔ ꯑꯣꯏꯔꯤꯕꯅꯤ꯫ ꯃꯍꯥꯛꯅ ꯍꯥꯏꯔꯤꯁꯦ ꯍꯧꯖꯤꯛꯀꯤ ꯏꯔꯥꯟ ꯏꯖꯔꯥꯌꯦꯜ ꯂꯥꯟ ꯇꯧꯅꯔꯤꯁꯦ ꯃꯍꯥꯛꯀꯤ ꯋꯥꯁꯦ ꯑꯆꯨꯝꯕꯅꯤ꯫ ꯏꯔꯥꯟ ꯏꯖꯔꯥꯌꯦꯜ ꯑꯃꯦꯔꯤꯀꯥ ꯂꯥꯟ ꯇꯧꯅꯔꯤꯁꯦ ꯏꯟꯇꯔꯦꯁ ꯂꯩꯇꯕ ꯍꯥꯏꯕꯗꯣ ꯂꯥꯟꯁꯤꯗ꯫ ꯑꯁꯤꯗ ꯏꯟꯇꯔꯦꯁꯁꯤ ꯀꯅꯥꯒꯤꯅꯣ ꯍꯥꯏꯕꯗ ꯅꯦꯇꯟꯌꯥꯍꯨꯒꯤ꯫ ꯅꯦꯇꯟꯌꯥꯍꯨꯒꯤ ꯏꯟꯇꯔꯦꯁꯁꯤꯅ ꯀꯔꯤꯅꯣ ꯍꯥꯏꯕꯗ ꯃꯥꯗꯤ ꯂꯝ ꯄꯥꯝꯕꯅꯤꯅ ꯂꯝꯁꯦ ꯀꯣꯏꯁꯤꯟꯕꯒꯤ꯫ ꯑꯗꯨꯅ ꯌꯥꯝꯅ ꯀꯟꯅ ꯃꯥꯅ ꯑꯔꯕ ꯃꯈꯩꯁꯤꯕꯨ ꯌꯥꯝ ꯀꯟꯅ ꯊꯧꯒꯠꯄ, ꯑꯗꯨꯗꯩꯗꯤ ꯐꯣꯜꯁ ꯑꯦꯇꯦꯛ ꯇꯧꯕ, ꯃꯃꯥꯡꯉꯩꯗꯁꯨ ꯃꯌꯥꯝ ꯈꯪꯉꯤꯗꯨꯅꯤ꯫ ꯁꯥꯎꯗꯤ ꯑꯔꯕꯀꯤ ꯑꯣꯏꯜ ꯁꯥꯏꯠꯇꯁꯨ ꯗ꯭ꯔꯣꯟ ꯑꯦꯇꯦꯛ ꯇꯧꯕ, ꯑꯗꯨꯃꯛꯄꯨ ꯏꯔꯥꯟꯒꯤ ꯇꯔꯞꯇꯒꯤ ꯅꯣꯡꯉꯥꯜꯕꯒ ꯍꯥꯏꯗꯣꯔꯛꯏ, "ꯑꯩꯈꯣꯏ ꯕ꯭ꯔꯗꯔꯅꯤ, ꯅꯈꯣꯏꯒꯤ ꯑꯣꯏꯜ ꯑꯗꯨꯒꯨꯝꯕ ꯐꯦꯁꯤꯂꯤꯇꯤꯗ ꯑꯩꯈꯣꯏ ꯑꯦꯇꯦꯛ ꯇꯧꯗꯦ" ꯍꯥꯏꯅ꯫ ꯕꯁ ꯑꯩꯈꯣꯏꯒꯤ ꯇꯥꯔꯒꯦꯠ ꯍꯥꯏꯕꯨ ꯑꯃꯦꯔꯤꯀꯥ ꯑꯃꯁꯨꯡ ꯑꯃꯦꯔꯤꯀꯥꯒꯤ ꯕꯦꯁ, ꯑꯃꯦꯔꯤꯀꯥꯟ ꯑꯃꯁꯨꯡ ꯑꯃꯦꯔꯤꯀꯥꯒꯤ ꯕꯦꯁ, ꯑꯁꯨꯝ ꯍꯥꯏꯔꯛꯈꯤ꯫ ꯑꯁꯤꯗ ꯅꯦꯇꯟꯌꯥꯍꯨꯒꯤ ꯃꯥꯒꯤ ꯏꯟꯇꯔꯦꯁꯁꯤꯅ ꯀꯔꯤꯅꯣ ꯍꯥꯏꯕꯗ ꯑꯁꯤ ꯄꯨꯝꯅꯃꯛꯁꯤ ꯂꯣꯏꯅ ꯗꯤꯁꯇ꯭ꯔꯣꯏ ꯇꯧꯔꯒ ꯂꯥꯟꯁꯤ ꯇꯧꯅ ꯇꯧꯅꯅ ꯍꯧꯖꯤꯛ ꯋꯥꯔꯤ ꯑꯃꯅ ꯍꯥꯏꯔꯤꯕ ꯃꯥꯒ ꯂꯣꯒꯦꯗ ꯑꯔꯕ ꯀꯟꯇ꯭ꯔꯤ ꯃꯈꯩꯁꯤ ꯌꯥꯎꯔꯛꯑꯅꯤ꯫ ꯌꯥꯎꯔꯛꯄꯒꯤ ꯃꯇꯨꯡꯗ ꯏꯔꯥꯟꯒꯤ ꯃꯅꯨꯡꯗ ꯆꯥꯎꯅ ꯂꯥꯟ ꯇꯧꯁꯤꯜꯂꯅꯤ, ꯏꯔꯥꯟꯁꯤ ꯄꯨꯔꯥ ꯃꯨꯊꯠꯂꯅꯤ꯫ ꯑꯗꯨꯒꯤ ꯃꯇꯨꯡꯗ ꯃꯥꯒꯤ ꯃꯃꯥꯡꯗ ꯈꯇ꯭ꯔꯥꯁꯤ ꯑꯃꯐꯥꯎ ꯂꯩꯈꯤꯗ꯭ꯔꯦ꯫ ꯑꯇꯩ ꯃꯈꯩꯁꯤꯗꯤ ꯃꯥꯅ ꯄꯤꯔꯒ ꯇꯧꯍꯟꯗꯧꯔꯤꯕꯅꯤꯗꯅ꯫ ꯃꯥꯅ ꯄꯤꯔꯒ ꯃꯥꯒꯤ ꯕꯦꯁ ꯁꯤꯖꯤꯟꯅꯗꯧꯔꯤꯕꯅꯤ, ꯑꯔꯕꯀꯤ ꯕꯦꯁ ꯁꯤꯖꯤꯟꯅꯗꯧꯔꯤꯕꯅꯤ, ꯂꯣꯏꯅ ꯁꯤꯖꯤꯟꯅꯔꯛꯀꯗꯧꯔꯤꯕꯅꯤ ꯃꯥ ꯏꯔꯥꯟꯒꯤ ꯃꯊꯛꯇ ꯂꯥꯟ ꯇꯧꯔꯛꯄꯒꯤꯗꯃꯛꯇ ꯌꯨꯁ ꯇꯧꯒꯗꯧꯔꯤꯕꯅꯦꯕ꯫ ꯏꯔꯥꯟ ꯂꯣꯏꯈ꯭ꯔꯦ, ꯃꯈꯣꯏ ꯃꯈꯩꯕꯨꯁꯨ ꯁꯦꯀꯦꯟ ꯑꯃꯇꯅꯤ ꯂꯣꯏꯁꯤꯟꯕ ꯏꯖꯔꯥꯌꯦꯜꯒꯤ꯫ ꯑꯗꯨ ꯁꯤ ꯄꯨꯝꯅꯃꯛꯁꯤ ꯃꯥꯅ ꯍꯥꯏꯔꯤꯁꯤ ꯃꯤꯗꯜ ꯏꯁꯁꯤꯗ ꯃꯥꯒꯤ ꯄ꯭ꯔꯣꯐꯤꯠ ꯌꯦꯡꯉꯤꯕꯅꯤ ꯁꯤꯅꯤ꯫ ꯅꯦꯇꯟꯌꯥꯍꯨꯒꯤ ꯃꯥꯒꯤ ꯄ꯭ꯔꯣꯐꯤꯠ, ꯃꯥꯒꯤ ꯐꯥꯏꯗꯥ, ꯃꯥꯒꯤ ꯏꯟꯇꯔꯦꯁꯅꯤ ꯁꯤꯅꯤ ꯂꯥꯟꯁꯦ꯫ ꯑꯇꯣꯞꯄ ꯀꯅꯥꯝꯇ ꯏꯟꯇꯔꯦꯁ ꯂꯩꯇꯦ ꯁꯤꯅꯤ꯫ ꯑꯔꯕ ꯃꯍꯩꯅꯁꯨ ꯍꯥꯏꯈ꯭ꯔꯦ, "ꯑꯩꯈꯣꯏ ꯌꯥꯎꯔꯣꯏ" ꯍꯥꯏꯅ ꯁꯤꯒꯨꯝꯕ ꯂꯥꯟꯁꯤꯗ꯫ ꯀꯔꯤꯗꯤ ꯃꯥꯒꯤ ꯉꯁꯥꯏꯒꯤ ꯒ꯭ꯔꯦꯇꯔ ꯏꯖꯔꯥꯌꯦꯜꯒꯤ ꯄ꯭ꯂꯦꯅꯤꯡꯗꯣ, ꯏꯔꯥꯟꯁꯤ ꯅꯝꯊꯈ꯭ꯔꯅꯤ, ꯏꯔꯥꯟꯁꯤ ꯅꯝꯊꯈꯤꯕꯒꯤ ꯃꯇꯨꯡꯗ ꯑꯇꯩ ꯃꯈꯩꯁꯤꯗꯤ ꯃꯥꯅ ꯀꯨꯜꯂꯨ ꯍꯥꯏꯕꯗꯣ ꯀꯨꯜꯂꯦ ꯍꯥꯏꯕ꯫ ꯑꯗꯨꯒꯤ ꯃꯇꯨꯡꯗ ꯂꯦꯕꯅꯟ ꯂꯧꯁꯤꯜꯂꯅꯤ, ꯂꯦꯕꯅꯟꯗ ꯏꯔꯥꯛ ꯂꯧꯁꯤꯜꯂꯅꯤ, ꯏꯔꯥꯛꯇ ꯃꯁꯔ, ꯃꯁꯔꯗ ꯑꯩꯈꯣꯏꯅ ꯂꯩꯔꯤꯁꯦ꯫ ꯑꯗꯨꯝ ꯇꯧꯗꯨꯅ ꯂꯥꯛꯀꯗꯕꯅꯦꯕ꯫ ꯑꯗꯨꯒꯤꯗꯃꯛꯇ ꯏꯔꯥꯟꯁꯤ ꯁꯣꯟꯊꯕ ꯗꯔꯀꯥꯔꯅꯦꯕ, ꯏꯔꯥꯟꯁꯤ ꯇꯦꯛꯄ ꯗꯔꯀꯥꯔꯅꯤ, ꯏꯔꯥꯟꯁꯤ ꯇꯣꯏꯕ ꯗꯔꯀꯥꯔꯅꯦꯕ꯫ ꯑꯗꯨꯒꯤ ꯄ꯭ꯂꯦꯅꯤꯡꯅꯤ ꯍꯥꯏ ꯅꯦꯇꯟꯌꯥꯍꯨꯅ ꯈꯜꯂꯛꯏꯁꯦ꯫ ꯑꯗꯨꯒꯤ ꯃꯇꯨꯡꯗ ꯑꯃꯨꯛꯀ ꯏꯝꯄꯣꯔꯇꯦꯟ ꯑꯞꯗꯦꯠ ꯑꯅꯤ ꯑꯍꯨꯝ ꯈꯛꯇꯅꯤ ꯄꯤꯖꯔꯝꯒꯗꯧꯔꯤꯁꯦ꯫ ꯗꯣꯅꯥꯜꯗ ꯇ꯭ꯔꯝꯞ, ꯃꯥꯅ ꯍꯥꯏꯔꯤꯁꯤꯅ ꯏꯔꯥꯟꯒꯤ ꯅꯦꯚꯤ ꯆꯨꯝꯃꯤ, ꯃꯥꯅ ꯗꯤꯁꯇ꯭ꯔꯣꯏ ꯇꯧꯈ꯭ꯔꯦ, ꯑꯦꯟꯇꯤ ꯏꯌꯥꯔꯀ꯭ꯔꯥꯐ ꯂꯣꯏꯈ꯭ꯔꯦ, ꯆꯨꯝꯃꯤ, ꯔꯥꯗꯥꯔꯁꯨ ꯂꯣꯏꯈ꯭ꯔꯦ, ꯂꯤꯗꯔꯁꯤꯞꯁꯨ ꯂꯣꯏꯈ꯭ꯔꯦ, ꯑꯁꯦꯡꯕꯅꯤꯀꯣ꯫ ꯂꯣꯏꯕꯩ ꯃꯇꯨꯡꯗꯁꯨ ꯏꯔꯥꯟꯒꯤ ꯇꯔꯞꯇꯒꯤ ꯍꯧꯖꯤꯛ ꯃꯌꯥꯝꯅ ꯎꯔꯤꯗꯨꯅꯤ ꯀꯔꯤ ꯃꯑꯣꯡꯗꯅꯣ ꯁ꯭ꯇ꯭ꯔꯥꯏꯛ ꯇꯧꯔꯤꯁꯦ꯫ ꯑꯃꯦꯔꯤꯀꯥꯒꯤ ꯕꯦꯁ ꯑꯃꯐꯥꯎ ꯂꯩꯈꯤꯗ꯭ꯔꯦ ꯃꯤꯗꯜ ꯏꯁꯇ, ꯑꯃꯦꯔꯤꯀꯥꯒꯤ ꯐꯣꯔꯁ ꯑꯝꯇꯁꯨ ꯂꯩꯈꯤꯗ꯭ꯔꯦ, ꯂꯣꯏ ꯊꯥꯗꯣꯛ ꯊꯥꯗꯣꯛꯇꯨꯅ ꯆꯦꯜꯂꯤꯕꯅꯤ꯫ ꯑꯦꯝꯕꯦꯁꯤ ꯀꯌꯥ ꯊꯤꯡꯈ꯭ꯔꯦ, ꯂꯣꯏꯅꯃꯛ ꯃꯌꯥꯝꯁꯨ ꯇꯥꯔꯤꯕꯅꯤ ꯁꯤꯒꯤ ꯄꯥꯎꯁꯦ꯫ ꯃꯥꯅ ꯁꯤꯗ ꯑꯀꯜꯕ ꯋꯥ ꯑꯃ ꯍꯥꯏꯔꯝꯃꯤ꯫ ꯀꯔꯤꯒꯨꯝꯕ ꯑꯁꯨꯛ ꯌꯥꯝꯅ ꯃꯥꯅ ꯗꯤꯁꯇ꯭ꯔꯣꯏꯁꯤ ꯇꯧꯕꯒꯤ ꯃꯇꯨꯡꯗꯁꯨ ꯏꯔꯥꯟꯅ ꯀꯔꯤꯒꯨꯝꯕ ꯍꯨꯁꯁꯤ ꯇꯥꯗꯕ ꯇꯥꯔꯒꯗꯤ ꯏꯔꯥꯟꯁꯤ ꯂꯣꯏꯁꯤꯟꯕꯗ ꯘꯟꯇꯥ ꯑꯃꯔꯣꯝ ꯃꯊꯧꯅꯤ ꯍꯥꯏ꯫ ꯀꯔꯤ ꯇꯧꯔꯛꯀꯅꯤ? ꯑꯂꯣꯏꯕꯗ ꯎꯄꯥꯏ ꯂꯩꯇ꯭ꯔꯕꯅꯤꯅ ꯅ꯭ꯌꯨꯀ꯭ꯂꯤꯌꯔ ꯋꯦꯄꯟ ꯌꯨꯁ ꯇꯧꯔꯛꯀꯅꯤ, ꯑꯗꯨꯒꯨꯝꯕꯅꯤ꯫ ꯑꯗꯨꯗꯤ ꯁꯤꯔꯁꯨ ꯌꯥꯔꯣꯏ꯫ ꯑꯗꯨꯒꯨꯝꯕ ꯇꯧꯔꯛꯄ ꯇꯥꯔꯗꯤ ꯑꯇꯩ ꯑꯇꯩ ꯀꯟꯇ꯭ꯔꯤꯁꯨ ꯃꯌꯥꯝ ꯑꯃ ꯇꯧꯅꯔꯛꯑꯅꯤ꯫ ꯀꯔꯤ ꯍꯥꯏꯕꯗꯤ ꯑꯇꯩ ꯑꯇꯩ ꯀꯟꯇ꯭ꯔꯤꯁꯨ, ꯔꯁꯤꯌꯥ ꯑꯣꯏꯒꯦꯔꯥ, ꯆꯩꯅꯥ ꯑꯣꯏꯒꯦꯔꯥ, ꯑꯃꯦꯔꯤꯀꯥꯒꯤ ꯍꯔꯀꯠꯁꯤ ꯂꯣꯏꯅ ꯎꯔꯤꯕꯅꯤ꯫ ꯑꯔꯕ ꯃꯈꯩꯁꯨ ꯎꯔꯤꯕꯅꯤ ꯏꯖꯔꯥꯌꯦꯜꯒꯤ ꯍꯔꯀꯠꯁꯦ ꯀꯔꯤ ꯃꯑꯣꯡꯗꯅꯣ ꯍꯥꯏꯕꯗꯣ꯫ ꯁꯤꯒꯤ ꯚꯤꯗꯤꯑꯣ ꯃꯈꯩꯁꯦ ꯑꯗꯨꯝ ꯌꯦꯡꯂꯣ꯫ ꯁꯤꯒꯤ ꯚꯤꯗꯤꯑꯣ ꯃꯈꯩꯁꯤꯅ ꯑꯗꯨꯝ ꯒ꯭ꯌꯥꯟ ꯇꯥꯔꯅꯤ꯫ ꯑꯍꯥꯟꯕꯗ ꯁꯤꯒꯤ ꯚꯤꯗꯤꯑꯣ ꯑꯃ ꯍꯧꯖꯤꯛ ꯌꯥꯝ ꯀꯟꯅ, ꯁꯤꯒꯤ ꯚꯤꯗꯤꯑꯣꯁꯦ ꯌꯥꯝ ꯀꯟꯅ ꯍꯧꯖꯤꯛꯇ ꯆꯔꯆꯥꯅꯤ꯫ ꯈꯔ ꯑꯃꯅ ꯍꯥꯏꯔꯤ ꯅꯦꯇꯟꯌꯥꯍꯨꯅꯦ ꯍꯥꯏꯅ꯫ ꯄꯥꯎ ꯈꯨꯗꯤꯡꯗꯗꯤ ꯅꯦꯇꯟꯌꯥꯍꯨꯒꯤ ꯑꯁꯤꯕ ꯍꯛꯆꯥꯡꯅꯦ ꯍꯥꯏꯅ꯫ ꯁꯤ ꯄꯨꯔꯥ ꯗꯤꯁꯇ꯭ꯔꯣꯏ ꯑꯣꯏꯕ ꯃꯐꯝ, ꯑꯀꯥꯏ ꯑꯇꯣꯏ ꯃꯐꯝꯗꯒꯤ, ꯇꯦꯜ ꯑꯕꯤꯕꯇꯒꯤ ꯁꯤ ꯃꯤ ꯑꯁꯤꯕꯁꯦ ꯊꯥꯡꯗꯣꯛꯏꯕꯅꯤ꯫ ꯃꯤ ꯑꯁꯤꯕꯁꯦ꯫ ꯁꯤꯗ ꯃꯌꯥꯝ ꯑꯃꯅ ꯀꯟꯗꯦꯝ ꯍꯥꯏꯅꯔꯤꯁꯤꯅꯕꯨ ꯁꯤ ꯅꯦꯇꯟꯌꯥꯍꯨꯒꯤ ꯍꯛꯆꯥꯡꯅꯤ ꯁꯤꯅꯤ꯫ ꯑꯗꯨꯃꯛꯄꯨ ꯀꯨꯅꯣ ꯑꯣꯐꯤꯁꯤꯌꯦꯜ ꯑꯞꯗꯦꯠ ꯂꯥꯛꯇꯦ꯫ ꯕꯁ ꯇ꯭ꯋꯤꯇꯔꯗ ꯑꯁꯤ ꯍꯧꯖꯤꯛ ꯇ꯭ꯔꯣꯜ ꯑꯣꯏꯔꯤ, ꯌꯥꯝ ꯀꯟꯅ ꯚꯥꯏꯔꯦꯜ ꯑꯣꯏꯔꯤ꯫ ꯑꯗꯨꯒ ꯂꯣꯏꯅꯅ ꯏꯔꯥꯟꯒꯤ ꯍꯧꯖꯤꯛꯀꯤ ꯁ꯭ꯇ꯭ꯔꯦꯠ ꯑꯣꯐ ꯍꯥꯔꯃꯨꯁ ꯃꯌꯥꯁꯤꯗ ꯏꯔꯥꯟꯒꯤ ꯑꯟꯗꯔꯒ꯭ꯔꯥꯎꯟꯗ ꯂꯩꯈ꯭ꯔꯤꯕ ꯖꯍꯥꯖ ꯃꯌꯥꯝ, ꯁꯕꯃꯔꯤꯟ ꯃꯆꯥ ꯃꯆꯥ, ꯃꯈꯣꯏꯒꯤ ꯃꯁꯀꯤꯇꯣ ꯍꯥꯏꯕ, ꯑꯩꯈꯣꯏꯒꯤ ꯀꯩꯅꯣꯝꯒꯨꯝꯅ, ꯁꯍꯤꯗ ꯗ꯭ꯔꯣꯟꯒꯨꯝꯅ ꯃꯆꯥ ꯃꯆꯥ ꯁꯤꯞꯁꯦ, ꯁꯤ ꯃꯆꯥ ꯃꯆꯥꯁꯦ ꯃꯌꯥꯝꯁꯤꯒꯤ ꯚꯤꯗꯤꯑꯣꯁꯤꯁꯨ ꯑꯗꯨꯝ ꯄꯔꯦꯡ ꯑꯣꯏꯅ ꯌꯦꯡꯉꯣꯕ꯫ ꯁꯤ ꯄꯨꯝꯅꯃꯛꯁꯤ ꯂꯣꯏꯅ ꯏꯔꯥꯟꯒꯤ ꯍꯧꯖꯤꯛꯀꯤ ꯁ꯭ꯇ꯭ꯔꯦꯠ ꯑꯣꯐ ꯍꯥꯔꯃꯨꯁꯀꯤ ꯃꯌꯥꯒꯤ ꯅꯨꯡ ꯃꯌꯥ ꯃꯌꯥꯁꯤꯗ ꯅꯨꯡꯒꯨꯝꯅ ꯑꯩꯈꯣꯏꯒꯤ ꯂꯩꯔꯥꯏꯒꯨꯝꯅ ꯂꯩꯔꯤꯕꯅꯤꯗꯅ, ꯑꯗꯨꯗ ꯂꯣꯏꯅ ꯁꯤ ꯍꯟꯖꯜꯂꯒ ꯕꯪꯀꯔ ꯃꯅꯨꯡꯗ ꯁꯤꯒꯤꯁꯤ ꯄꯨꯔꯥ ꯇꯔꯅꯦꯜ ꯃꯅꯨꯡꯗ ꯂꯩꯕꯒꯤ ꯋꯥꯅꯦꯕ, ꯂꯩꯕꯥꯛ ꯃꯅꯨꯡꯗ꯫ ꯁꯤꯒꯤ ꯚꯤꯗꯤꯑꯣꯁꯤꯃꯁꯨ ꯌꯦꯡꯉꯨ, ꯁꯤꯁꯨ ꯁꯦꯀꯦꯟ 5 ꯈꯛꯇꯅꯦ꯫ ꯁꯤ ꯍꯧꯖꯤꯛꯇ ꯇꯦꯜ ꯑꯕꯤꯕꯀꯤ ꯍꯥꯂꯠꯅꯤ, ꯁꯤ ꯂꯧꯔꯥꯡ ꯃꯆꯥꯒꯤ ꯚꯤꯗꯤꯑꯣꯅꯤ꯫ ꯇꯦꯜ ꯑꯕꯤꯕꯀꯤ ꯏꯖꯔꯥꯌꯦꯜꯒꯤ ꯍꯥꯂꯠ ꯁꯤꯅꯤ ꯍꯧꯖꯤꯛꯇ, ꯁꯤꯒꯤ ꯐꯤꯕꯝꯁꯤꯅꯤ꯫ ꯑꯗꯨꯒꯤ ꯃꯇꯨꯡꯗ ꯁꯤꯅꯕꯨ ꯍꯧꯖꯤꯛ ꯃꯒ꯭ꯔꯤꯕ ꯃꯇꯨꯡꯗ ꯏꯔꯥꯟꯒꯤ ꯇꯔꯞꯇꯒꯤ 39 ꯁꯨꯕ ꯋꯦꯞ ꯊꯥꯈꯤꯕꯗꯣ, ꯑꯗꯨꯒꯤ ꯏꯐꯦꯛꯅꯤ ꯁꯤꯅꯕꯨ꯫ ꯁꯤꯁꯨ ꯄꯨꯔꯥ ꯇꯣꯏꯔꯤꯕꯅꯤ, ꯄꯨꯔꯥ ꯆꯥꯏꯔꯤꯕꯅꯤ꯫ ꯑꯗꯨꯒ ꯂꯣꯏꯒꯦꯗ ꯁꯤꯅ ꯑꯃꯨꯛꯀ ꯃꯤ ꯑꯁꯤꯕ ꯄꯨꯊꯣꯛꯄ, ꯃꯈꯣꯏ ꯃꯅꯨꯡꯗ ꯁꯤꯗ ꯁꯤꯗ ꯍꯥꯏꯕꯗꯣ, ꯁꯤ ꯂꯣꯏꯅ ꯍꯥꯞꯇꯅ ꯇ꯭ꯔꯥꯛꯇ ꯚꯔꯤꯗꯅ ꯄꯨꯔꯤꯁꯦ ꯀꯗꯥꯏꯗꯒꯤꯅꯣ? ꯁꯤ ꯁꯤꯗ꯭ꯔꯒ ꯄꯨꯊꯣꯛꯀꯅꯤꯔꯣ? ꯑꯗꯨꯒ ꯑꯂꯣꯏꯕꯗ ꯁꯤꯅꯕꯨ ꯏꯔꯥꯟꯒꯤ ꯀꯨꯝ ꯍꯥꯏꯔꯤꯕ ꯃꯐꯝꯗꯨꯗ ꯑꯃꯦꯔꯤꯀꯥ ꯑꯃꯁꯨꯡ ꯏꯖꯔꯥꯌꯦꯜꯅ ꯂꯪꯊꯈ꯭ꯔꯤꯕ ꯕꯣꯝꯁꯤ ꯌꯦꯡꯉꯨ, ꯀꯌꯥ ꯆꯥꯎꯈ꯭ꯔꯕꯅꯣ, ꯄꯨꯔꯥ ꯅ꯭ꯌꯨꯀ꯭ꯂꯤꯌꯔꯒꯨꯝꯅ ꯄꯣꯈꯥꯏꯔꯤꯕꯅꯤ꯫ ꯀꯌꯥ ꯆꯥꯎꯅ ꯄꯣꯈꯥꯏꯔꯤꯕꯅꯣ, ꯀꯌꯥꯝ ꯁꯤꯔꯝꯒꯅꯤ ꯌꯦꯡꯉꯨ ꯃꯌꯥꯝ꯫ ꯁꯤꯒꯨꯝꯕ ꯑꯣꯏꯗ ꯄꯥꯗꯕ ꯕꯣꯝꯁꯤ ꯂꯪꯊꯔꯤꯕꯅꯤ, ꯑꯗꯨꯁꯨ ꯁꯤꯚꯤꯂꯤꯌꯟ ꯃꯐꯝꯗ꯫ ꯏꯔꯥꯟꯅ ꯀꯗꯥꯏꯗ ꯑꯦꯇꯦꯛ ꯇꯧꯏ? ꯃꯈꯣꯏꯒꯤ ꯇꯥꯔꯒꯦꯠꯇ꯫ ꯑꯗꯨꯒ ꯂꯣꯏꯅꯅ ꯏꯔꯥꯟꯒꯤ ꯇꯔꯞꯇꯒꯤ ꯃꯈꯣꯏꯒꯤ IRGC ꯑꯣꯏꯒꯦꯔꯥ, IRGC ꯅꯠꯇꯦ, IDF ꯑꯣꯏꯒꯦꯔꯥ, ꯅꯦꯚꯤ ꯑꯣꯏꯒꯦꯔꯥ, ꯃꯈꯣꯏꯒꯤ ꯐꯣꯔꯁ ꯄꯨꯝꯅꯃꯛꯀꯤ ꯌꯣꯠ ꯇꯣꯂꯣꯞ ꯂꯥꯛꯏꯕ ꯕꯦꯡꯗꯣ ꯑꯗꯨꯗꯅꯤ ꯏꯔꯥꯟꯒꯤ ꯃꯤꯁꯥꯏꯜ ꯍꯤꯠ ꯑꯣꯏꯔꯨꯔꯤꯁꯦ꯫ ꯑꯗꯨꯒꯨꯝꯕ ꯕꯦꯡꯗꯨꯗꯅꯤ ꯏꯔꯥꯟꯒꯤ꯫ ꯍꯧꯖꯤꯛ ꯌꯥꯝꯅ ꯀꯟꯅ ꯍꯣꯠꯅꯔꯤ, ꯁ꯭ꯇ꯭ꯔꯦꯠ ꯑꯣꯐ ꯍꯥꯔꯃꯨꯁꯁꯤ ꯀꯔꯝ ꯇꯧꯔꯒ ꯍꯥꯡꯍꯟꯒꯅꯤ ꯍꯥꯏꯅ ꯃꯑꯣꯡ ꯃꯑꯣꯡꯒꯤ ꯕꯣꯝꯁꯤ, ꯃꯑꯣꯡ ꯃꯑꯣꯡꯒꯤ ꯁ꯭ꯇ꯭ꯔꯥꯏꯛꯁꯤ, ꯃꯑꯣꯡ ꯃꯑꯣꯡꯒꯤ ꯐꯤꯕꯝꯁꯦ ꯃꯈꯣꯏꯅ ꯁꯤꯜꯂꯒ ꯑꯗꯨꯃꯛꯄꯨ ꯍꯧꯖꯤꯛ ꯐꯥꯎꯕ ꯏꯔꯥꯟꯒꯤ ꯇꯔꯞꯇꯒꯤ ꯃꯥꯒꯤ ꯉꯁꯥꯏꯒꯤ ꯋꯥꯗꯥꯗꯨꯗ ꯄꯛꯀꯥꯅꯤ ꯍꯧꯖꯤꯛ ꯐꯥꯎꯕ꯫ ꯁ꯭ꯇ꯭ꯔꯦꯠ ꯑꯣꯐ ꯍꯥꯔꯃꯨꯁꯇꯒꯤ ꯊꯥꯎ ꯂꯤꯇꯔ 1 ꯐꯥꯎꯕ ꯄꯨꯊꯣꯛꯍꯜꯂꯣꯏ ꯁꯤꯅꯤ꯫ ꯍꯥ ꯍꯥ ꯀꯥꯔꯅꯤ ꯗꯨꯅꯤꯌꯥ ꯄꯨꯝꯅꯃꯛꯇ, ꯌꯨꯔꯣꯞꯇ ꯑꯣꯏꯒꯦꯔꯥ, ꯑꯦꯁꯤꯌꯥꯗ ꯑꯣꯏꯒꯦꯔꯥ, ꯂꯣꯏꯅꯃꯛꯇ꯫ ꯁ꯭ꯇ꯭ꯔꯦꯠ ꯑꯣꯐ ꯍꯥꯔꯃꯨꯁꯇ ꯖꯣ ꯂꯥꯛꯄ ꯖꯍꯥꯖ ꯂꯥꯜꯒꯅꯤꯕ ꯇꯧꯕ ꯄꯨꯝꯅꯃꯛ, ꯑꯗꯨꯒꯨꯝꯕ ꯁꯤꯞ ꯃꯆꯥ ꯃꯆꯥꯗꯨꯅ, ꯑꯗꯨꯒꯨꯝꯕ ꯃꯈꯣꯏꯒꯤ ꯖꯍꯥꯖ, ꯑꯗꯨꯒꯨꯝꯕ ꯂꯥꯛꯏꯕ ꯑꯣꯏꯜ ꯇꯦꯡꯀꯔ, ꯑꯗꯨꯒꯤ ꯃꯊꯛꯇ ꯂꯣꯏꯅꯃꯛ ꯁ꯭ꯇ꯭ꯔꯥꯏꯛ ꯇꯧꯔꯤꯕꯅꯤ, ꯑꯦꯇꯦꯛ ꯇꯧꯔꯤꯕꯅꯤ꯫ ꯑꯣꯇꯣꯃꯦꯇꯤꯛ ꯔꯤꯃꯣꯠ ꯁꯤꯁꯇꯦꯝ ꯏꯔꯥꯟꯒꯤ ꯇꯔꯞꯇꯒꯤ ꯂꯥꯞꯅ ꯐꯝꯂꯒ ꯂꯥꯛꯄ ꯀꯥꯟꯗ ꯕꯁ ꯅꯝꯃꯤꯕ ꯈꯥꯛꯇꯅꯤ, ꯑꯣꯇꯣꯃꯦꯇꯤꯛ ꯆꯪꯁꯤꯟꯗꯅ ꯊꯦꯡꯉꯨꯔꯦ, ꯄꯣꯈꯥꯏꯔꯦ, ꯂꯣꯏꯔꯦ꯫ ꯑꯗꯨꯒꯤ ꯁꯤꯁꯇꯦꯝꯅꯤ ꯍꯧꯖꯤꯛ ꯏꯔꯥꯟꯒꯤ꯫ ꯏꯔꯥꯟ ꯌꯥꯝꯅ ꯑꯦꯗꯚꯥꯟꯁꯅꯤ꯫ ꯏꯔꯥꯟ ꯆꯍꯤ 20ꯗꯒꯤ ꯁꯦꯝ ꯁꯥꯖꯤꯜꯂꯛꯏꯕꯅꯤ ꯂꯥꯟꯁꯤꯒꯤ ꯃꯇꯥꯡꯗ꯫ ꯑꯗꯨꯅ ꯁ꯭ꯇ꯭ꯔꯦꯠ ꯑꯣꯐ ꯍꯥꯔꯃꯨꯁ ꯑꯣꯏꯒꯦꯔꯥ, ꯇꯦꯍꯔꯥꯟ ꯑꯣꯏꯒꯦꯔꯥ, ꯑꯦꯅꯤ ꯃꯐꯝꯗ ꯏꯔꯥꯟ ꯐꯨꯜ ꯑꯦꯛꯇꯤꯞꯅꯤ ꯍꯧꯖꯤꯛ꯫ ꯐꯨꯜ ꯑꯦꯛꯇꯤꯞ, ꯄꯨꯔꯥ ꯄ꯭ꯂꯦꯅꯤꯡꯗꯅꯤ ꯂꯥꯟ ꯇꯧꯔꯛꯏꯁꯦ꯫ ꯑꯍꯥꯟꯕꯗ ꯔꯥꯗꯥꯔ ꯄꯨꯝꯅꯃꯛ ꯂꯣꯏꯅ ꯗꯤꯁꯇ꯭ꯔꯣꯏ ꯇꯧꯈ꯭ꯔꯦ꯫ ꯑꯗꯨꯒꯤ ꯃꯇꯨꯡꯗ ꯍꯧꯖꯤꯛ ꯇꯂꯞ ꯇꯂꯞ ꯑꯍꯥꯟꯕꯗ ꯑꯔꯤꯕ ꯃꯤꯁꯥꯏꯜ ꯄꯨꯟꯅ ꯂꯧꯊꯣꯛꯇꯅ ꯂꯣꯏ ꯀꯥꯞꯊꯣꯛꯈ꯭ꯔꯦ꯫ ꯃꯈꯣꯏꯒꯤ ꯏꯟꯇꯔꯁꯦꯞꯇꯔ ꯂꯣꯏꯊꯣꯛꯈ꯭ꯔꯦ꯫ ꯑꯗꯨꯒꯤ ꯃꯇꯨꯡꯗ ꯍꯧꯖꯤꯛ ꯑꯆꯧ ꯑꯆꯧꯕ ꯃꯤꯁꯥꯏꯜꯅꯤ ꯂꯪꯊꯔꯛꯏꯁꯦ, ꯀꯥꯞꯆꯤꯜꯂꯛꯏꯁꯦ꯫ ꯀꯩꯅꯣ ꯃꯅꯨꯡꯗ, ꯇꯦꯜ ꯑꯕꯤꯕꯇ ꯑꯣꯏꯒꯦꯔꯥ, ꯑꯃꯦꯔꯤꯀꯥꯟ ꯕꯦꯁꯇ ꯑꯣꯏꯒꯦꯔꯥ, ꯃꯈꯣꯏꯒꯤ ꯂꯥꯟꯒꯤ ꯀꯣꯛꯁꯦ ꯌꯦꯡꯉꯣ, ꯃꯈꯣꯏꯅ ꯂꯪꯊꯔꯛꯏꯁꯦ꯫ ꯂꯥꯟꯁꯤ ꯄꯨꯔꯥ ꯃꯑꯣꯡ ꯑꯃꯗꯅ ꯄꯨꯈ꯭ꯔꯦꯁꯦ ꯏꯔꯥꯟꯅ꯫ ꯏꯔꯥꯟꯅ ꯍꯦꯛꯇ ꯁꯥꯎꯗꯅ ꯁꯨꯄ꯭ꯔꯤꯝ ꯂꯤꯗꯔ ꯁꯤꯈ꯭ꯔꯦ, ꯁꯍꯤꯗ ꯇꯧꯈ꯭ꯔꯦ ꯍꯥꯏꯅ ꯍꯦꯛꯇ ꯆꯣꯡꯁꯤꯟꯗꯨꯅ ꯊꯣꯝꯃꯨ ꯇꯥꯕ꯫ ꯇꯞꯅ ꯏꯪꯅ ꯄꯨꯔꯥꯅ ꯁ꯭ꯇꯣꯛ ꯂꯩꯕ ꯃꯤꯁꯥꯏꯜ ꯄꯨꯝꯅꯃꯛ, ꯗ꯭ꯔꯣꯟ ꯄꯨꯝꯅꯃꯛ ꯂꯣꯏꯊꯣꯛꯂꯦ꯫ ꯃꯈꯣꯏꯒꯤ ꯔꯥꯗꯥꯔ ꯄꯨꯝꯅꯃꯛ, ꯁꯤꯁꯇꯦꯝ ꯄꯨꯝꯅꯃꯛ ꯃꯈꯣꯏꯒꯤ ꯄꯨꯔꯥ ꯇꯥꯡꯍꯟꯈ꯭ꯔꯦ, ꯄꯨꯔꯥ ꯗꯤꯁꯇ꯭ꯔꯣꯏ ꯇꯧꯈ꯭ꯔꯦ꯫ ꯂꯩꯔꯤꯕ ꯃꯤꯗꯜ ꯏꯁꯁꯤꯗ ꯖꯣꯇꯣ ꯃꯈꯣꯏꯒꯤ ꯕꯦꯁ ꯃꯈꯩ ꯂꯣꯏꯅ ꯗꯤꯁꯇ꯭ꯔꯣꯏ ꯇꯧꯈ꯭ꯔꯦ꯫ ꯑꯗꯨꯒꯤ ꯃꯇꯨꯡꯗ ꯁ꯭ꯇ꯭ꯔꯦꯠ ꯑꯣꯐ ꯍꯥꯔꯃꯨꯁ ꯕꯟ ꯇꯧꯁꯤꯟꯈ꯭ꯔꯦ꯫ ꯑꯗꯨꯅꯤ ꯃꯈꯣꯏꯒꯤ ꯄ꯭ꯂꯦꯅꯤꯡꯁꯦ ꯀꯌꯥ ꯐꯖꯅ ꯀꯨꯝꯊꯔꯛꯏ ꯌꯦꯡꯉꯨ꯫ ꯑꯗꯨꯅ ꯏꯔꯥꯟꯅ ꯃꯥꯏ ꯄꯥꯛꯀꯗꯧꯔꯤꯕꯅꯤ ꯍꯃꯦꯁꯥ꯫ ꯁꯤ ꯈꯛꯇꯅꯤ ꯉꯁꯤꯒꯤ ꯄꯥꯎꯁꯦ꯫ ꯌꯥꯝꯅ ꯕꯦꯔꯥꯅꯤ ꯏꯔꯥꯟ ꯑꯃꯁꯨꯡ ꯏꯖꯔꯥꯌꯦꯜꯒꯤ ꯂꯥꯟꯁꯦ꯫ ꯀꯔꯤ ꯑꯣꯏꯒꯗꯧꯔꯤꯅꯣ? ꯑꯜꯂꯥꯗ ꯗꯨꯋꯥ ꯇꯧ ꯃꯌꯥꯝ ꯄꯨꯝꯅꯃꯛ꯫ ꯑꯁꯤ ꯈꯛꯇꯅꯤ ꯑꯩꯅ ꯍꯥꯏꯖꯅꯤꯡꯕꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫